ꯍꯥꯏ ꯐ꯭ꯔꯦꯟꯁ, ꯉꯁꯤꯒꯤ ꯚꯤꯗꯤꯑꯣ ꯑꯁꯤ ꯌꯥꯝꯅ ꯏꯟꯇꯔꯦꯁꯇꯤꯡ ꯑꯣꯏꯕ ꯍꯤꯟꯗꯤ, ꯏꯪꯂꯤꯁ ꯑꯦꯟ ꯃꯅꯤꯄꯨꯔꯤ ꯇ꯭ꯔꯥꯟꯁꯂꯦꯁꯟꯒꯤ ꯚꯤꯗꯤꯑꯣꯅꯤ꯫ ꯍꯤꯟꯗꯤ ꯉꯥꯡꯕ ꯃꯇꯝꯗ ꯁꯤꯖꯤꯟꯅꯗꯕ ꯌꯥꯗꯕ ꯋꯥꯍꯩ है, हैं, हो, हूँ ꯍꯥꯏꯔꯤꯕ ꯋꯥꯍꯩꯁꯤꯡ ꯑꯁꯤ ꯀꯔꯝꯕ ꯃꯇꯝꯗ, ꯀꯝꯍꯥꯏꯅ, ꯀꯥꯏꯗ ꯍꯥꯞꯀꯗ꯭ꯔꯥ, ꯍꯥꯞꯐꯝ ꯈꯪꯅꯕ ꯚꯤꯗꯤꯑꯣ ꯑꯁꯤ ꯃꯨꯟꯅ ꯌꯦꯡꯕꯤꯌꯨ, ꯇꯥꯕꯤꯌꯨ꯫ है, हैं, हो, हूँ ꯍꯥꯏꯕ ꯋꯥꯍꯩ ꯑꯁꯤ ꯍꯤꯟꯗꯤ ꯉꯥꯡꯕ ꯃꯇꯝꯗ ꯁꯤꯖꯤꯟꯅꯗꯕ ꯌꯥꯗ꯭ꯔꯕ ꯑꯗꯨꯒꯨꯝꯕ ꯋꯥꯍꯩꯁꯤꯡ ꯑꯗꯨꯅꯤ꯫ ꯑꯗꯨꯅ ꯕ꯭ꯔꯣꯀꯟ ꯍꯤꯟꯗꯤ ꯅꯠꯇꯕ ꯑꯆꯨꯝꯕ ꯍꯤꯟꯗꯤ ꯉꯥꯡꯕ ꯍꯩꯅꯕ ꯚꯤꯗꯤꯑꯣ ꯑꯁꯤ ꯁ꯭ꯀꯤꯞ ꯇꯧꯗꯅ ꯑꯔꯣꯏꯕ ꯐꯥꯎ ꯌꯦꯡꯕꯤꯌꯨ꯫ ꯑꯗꯨꯒ ꯀꯅꯥꯒꯨꯝꯕꯅ ꯆꯦꯅꯦꯜ ꯑꯁꯤꯕꯨ ꯑꯍꯥꯟꯕ ꯊꯦꯡꯅꯕ ꯑꯣꯏꯔꯕꯗꯤ ꯁꯕꯁꯀ꯭ꯔꯥꯏꯕ ꯇꯧꯕꯤꯌꯨ꯫ ꯑꯅꯧ ꯑꯅꯧꯕ ꯚꯤꯗꯤꯑꯣꯒꯤ ꯅꯣꯇꯤꯐꯤꯀꯦꯁꯟ ꯐꯪꯅꯕ ꯕꯦꯜ ꯑꯥꯏꯀꯟ ꯅꯝꯕꯁꯨ ꯀꯥꯎꯕꯤꯒꯅꯨ꯫ ꯀꯔꯤꯒꯨꯝꯕ ꯚꯤꯗꯤꯑꯣ ꯑꯁꯤꯗꯒꯤ ꯀꯥꯟꯅꯕ ꯐꯪꯂꯕꯗꯤ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫ ꯑꯗꯨꯗꯤ ꯍꯤꯟꯗꯤ ꯇꯝꯕ ꯍꯧꯔꯁꯤꯀꯣ ꯃꯔꯨꯞꯁꯤꯡ꯫ How to use है, हैं, हो and हूँ. ꯍꯤꯟꯗꯤ ꯉꯥꯡꯕ ꯃꯇꯝꯗ है, हैं, हो, हूँ ꯍꯥꯏꯕ ꯋꯥꯍꯩꯁꯤꯡ ꯑꯁꯤ ꯀꯔꯥꯏꯗ, ꯀꯔꯝꯕ, ꯀꯃꯥꯏꯅ ꯁꯤꯖꯤꯟꯅꯒꯗꯕꯅꯣ ꯍꯥꯏꯕꯒꯤ ꯃꯇꯥꯡꯗ ꯑꯩꯈꯣꯏ ꯇꯝꯃꯤꯟꯅꯁꯤꯀꯣ꯫ ꯌꯨꯁ ꯑꯣꯐ हैं꯫ हैं ꯍꯥꯏꯕ ꯋꯥꯍꯩ ꯑꯁꯤ ꯁꯤꯖꯤꯟꯅꯐꯝ ꯀꯥꯏꯗ ꯁꯤꯖꯤꯟꯅꯒꯗ꯭ꯔꯥ? ꯔꯦꯁꯄꯦꯛ ꯑꯣꯏꯕ ꯋꯥꯍꯩꯁꯤꯡꯗ, ꯔꯦꯁꯄꯦꯛ ꯑꯣꯏꯕ ꯁꯦꯟꯇꯦꯟꯁ ꯀꯣ, ꯔꯦꯁꯄꯦꯛ ꯑꯣꯏꯕ ꯁꯦꯟꯇꯦꯟꯁꯁꯤꯡꯗ हैं ꯍꯥꯏꯕ ꯋꯥꯍꯩꯁꯤ ꯁꯤꯖꯤꯟꯅꯒꯅꯤ꯫ ꯐꯣꯔ ꯑꯦꯛꯖꯥꯝꯄꯜ, ꯍꯤꯟꯗꯤ, आप कैसे हैं? आप ꯍꯥꯏꯕꯗꯤ ꯔꯦꯁꯄꯦꯛ ꯑꯣꯏꯕ ꯋꯥꯍꯩꯅꯤ, ꯑꯗꯨꯅ हैं ꯍꯥꯏꯕ ꯋꯥꯍꯩꯁꯤ ꯍꯥꯞꯀꯗꯕ ꯀꯣ꯫ आप कैसे हैं? English, How are you? Manipuri, ꯅꯪ ꯅꯨꯡꯉꯥꯏꯔꯤꯕ꯭ꯔꯥ? ꯅꯦꯛꯁ, ꯍꯤꯟꯗꯤ, आप क्या कर रहे हैं? हैं ꯑꯃꯨꯛ ꯂꯥꯛꯏꯀꯣ꯫ आप क्या कर रहे हैं ꯍꯥꯏꯕ꯫ आप ꯍꯥꯏꯕ ꯋꯥꯍꯩꯁꯤ ꯔꯦꯁꯄꯦꯛ ꯋꯥꯍꯩꯅꯤ, ꯑꯩꯅ ꯍꯥꯏꯈ꯭ꯔꯦ꯫ ꯑꯗꯨ ꯇꯨꯝ ꯍꯥꯏꯕ ꯋꯥꯍꯩꯁꯤꯅ ꯑꯩꯒꯤ ꯖꯨꯅꯤꯌꯔ, ꯑꯩꯒꯤ ꯏꯈꯥ ꯊꯣꯡꯕꯁꯤꯡꯗ ꯉꯥꯡꯒꯗꯕ ꯑꯣꯏꯔꯗꯤ ꯇꯨꯝ ꯂꯥꯛꯀꯅꯤ꯫ ꯑꯩꯉꯣꯟꯗꯒꯤ ꯍꯦꯟꯅ ꯁꯤꯅꯤꯌꯔ ꯑꯣꯏꯕꯁꯤꯡꯗ ꯉꯥꯡꯕ ꯃꯇꯝꯗ ꯔꯦꯁꯄꯦꯛ ꯍꯥꯏꯕ ꯋꯥꯍꯩ आप ꯍꯥꯏꯕꯁꯤ ꯁꯤꯖꯤꯟꯅꯒꯅꯤ ꯍꯤꯟꯗꯤ ꯉꯥꯡꯕ ꯃꯇꯝꯗꯀꯣ꯫ आप क्या कर रहे हैं ꯍꯥꯏꯕ꯫ English, What are you doing? Manipuri, ꯅꯪ ꯀꯔꯤ ꯇꯧꯕ꯭ꯔꯥ? ꯅꯪ ꯀꯔꯤ ꯇꯧꯕ꯭ꯔꯥ? ꯅꯦꯛꯁ, ꯍꯤꯟꯗꯤ, पिताजी आ रहे हैं। पिताजी आ रहे हैं। ꯁꯤꯗ ꯑꯃꯨꯛ है ꯂꯥꯛꯑꯦ꯫ ꯍꯥꯏꯕꯗꯤ पिताजी, पिताजी ꯍꯥꯏꯕꯁꯤ ꯔꯦꯁꯄꯦꯛꯀꯤ ꯋꯥꯍꯩ ꯑꯃꯅꯤ꯫ ꯄꯥꯕ ꯍꯥꯏꯕꯅꯤ꯫ ꯄꯥꯕ ꯑꯁꯤ ꯔꯦꯁꯄꯦꯛ ꯑꯃꯅꯤ, ꯔꯦꯁꯄꯦꯛ ꯑꯣꯏꯕ ꯃꯤ ꯑꯃꯅꯤ꯫ ꯑꯗꯨꯅ है ꯍꯥꯏꯕ ꯋꯥꯍꯩꯁꯤ ꯁꯤꯖꯤꯟꯅꯒꯅꯤ꯫ Next, English, My dad is coming. My dad is coming. Manipuri, ꯄꯥꯕ ꯂꯥꯛꯏ ꯍꯥꯏꯕ꯫ ꯅꯦꯛꯁ, ꯍꯤꯟꯗꯤ, श्री नरेंद्र मोदी आ रहे हैं। श्री नरेंद्र मोदी आ रहे हैं ꯍꯥꯏꯕ꯫ श्री ꯍꯥꯏꯕ ꯋꯥꯍꯩꯁꯤ ꯔꯦꯁꯄꯦꯛ ꯑꯣꯏꯕ ꯋꯥꯍꯩꯅꯤ, ꯑꯗꯨꯅ हैं ꯑꯃꯨꯛ ꯍꯥꯞꯄꯅꯤꯀꯣ꯫ English, Shri Narendra Modi is coming. Manipuri, Shri Narendra Modi ꯂꯥꯛꯏ ꯍꯥꯏꯕ꯫ ꯅꯦꯛꯁ, ꯄ꯭ꯂꯨꯔꯦꯜ, ꯄ꯭ꯂꯨꯔꯦꯜ ꯑꯣꯏꯕ ꯁꯦꯟꯇꯦꯟꯁꯁꯤꯡꯗꯁꯨ हैं ꯍꯥꯏꯕ ꯋꯥꯍꯩꯁꯤ ꯍꯥꯞꯀꯅꯤ꯫ ꯄ꯭ꯂꯨꯔꯦꯜ ꯍꯥꯏꯕꯗꯤ ꯑꯃꯗꯒꯤ ꯍꯦꯟꯕ, ꯃꯁꯤꯡ ꯑꯃꯗꯒꯤ ꯍꯦꯟꯕ ꯑꯗꯨꯕꯨ ꯄ꯭ꯂꯨꯔꯦꯜ ꯍꯥꯏꯌꯦ꯫ ꯑꯗꯨꯒꯨꯝꯕ ꯁꯦꯟꯇꯦꯟꯁ, ꯄ꯭ꯂꯨꯔꯦꯜꯒꯤ ꯁꯦꯟꯇꯦꯟꯁꯁꯤꯡꯗ हैं ꯁꯤꯖꯤꯟꯅꯔꯛꯀꯅꯤ꯫ ꯐꯣꯔ ꯑꯦꯛꯖꯥꯝꯄꯜ, ꯍꯤꯟꯗꯤ, वे सब ठीक हैं। वे सब ठीक हैं ꯀꯣ, वे ꯍꯥꯏꯕ ꯋꯥꯍꯩꯁꯤ ꯍꯦꯛ ꯍꯥꯞꯄꯗꯤ ꯍꯤꯟꯗꯤ ꯉꯥꯡꯕ ꯃꯇꯝꯗ हैं ꯍꯥꯞꯄꯗꯕ, हैं, HAIN, हैं ꯀꯣ꯫ वे ꯍꯥꯏꯕꯗꯤ ꯃꯈꯣꯏ ꯍꯥꯏꯕꯅꯤ꯫ English, All of them are okay. Manipuri, ꯃꯈꯣꯏ ꯂꯣꯏꯅꯃꯛ ꯅꯨꯡꯉꯥꯏꯔꯤ ꯍꯥꯏꯕ꯫ ꯃꯈꯣꯏ ꯂꯣꯏꯅꯃꯛ ꯅꯨꯡꯉꯥꯏꯔꯤ꯫ ꯅꯦꯛꯁ, ꯍꯤꯟꯗꯤ, आपके परिवार में सब कैसा है? आपके परिवार में सब कैसा है? ꯍꯥꯏꯀꯣ꯫ है ꯑꯃꯨꯛ ꯁꯤꯖꯤꯟꯅꯔꯛꯏ, ꯃꯔꯝꯗꯤ परिवार, ꯐꯦꯃꯤꯂꯤ ꯍꯥꯏꯕꯅꯤ꯫ परिवार ꯍꯥꯏꯕꯗꯤ ꯐꯦꯃꯤꯂꯤ꯫ ꯐꯦꯃꯤꯂꯤꯗ ꯃꯁꯤꯡ ꯑꯃꯗꯒꯤ ꯍꯦꯟꯅ ꯌꯥꯝꯅ ꯂꯩ꯫ ꯃꯤ ꯑꯃꯗꯒꯤ ꯍꯦꯟꯅ ꯌꯥꯝꯕꯅꯤꯅ है ꯍꯥꯏꯕꯁꯤ ꯑꯃꯨꯛ ꯁꯤꯖꯤꯟꯅꯒꯅꯤ꯫ ꯃꯁꯤꯁꯨ ꯄ꯭ꯂꯨꯔꯦꯜꯒꯤ ꯁꯦꯟꯇꯦꯟꯁ ꯑꯃꯅꯤ, ꯑꯗꯨꯅ है ꯁꯤꯖꯤꯟꯅꯕꯅꯤꯀꯣ꯫ Next, English, How is your family? Manipuri, ꯅꯣꯏꯒꯤ ꯏꯃꯨꯡ ꯀꯃꯥꯏꯅ ꯇꯧꯔꯤ ꯍꯥꯏꯕ꯫ ꯅꯦꯛꯁ, ꯍꯤꯟꯗꯤ, हम सब घूमने जा रहे हैं। हम सब घूमने जा रहे हैं ꯍꯥꯏꯕꯀꯣ꯫ हम सब, this हम सब ꯍꯥꯏꯕꯁꯤ ꯄ꯭ꯂꯨꯔꯦꯜ ꯁꯦꯟꯇꯦꯟꯁꯅꯤ, ꯑꯗꯨꯅ हैं ꯂꯥꯛꯄꯅꯤ ꯁꯤꯗꯁꯨ ꯀꯣ꯫ English, All of us are going for roaming. All of us are going for roaming. Manipuri, ꯑꯩꯈꯣꯏ ꯂꯣꯏꯅꯃꯛ ꯀꯣꯏꯕ ꯆꯠꯂꯦ꯫ ꯅꯦꯛꯁ, ꯍꯤꯟꯗꯤ, कहानियाँ कई प्रकार का होता है। ꯁꯤꯗꯁꯨ है ꯂꯥꯛꯏ, ꯍꯥꯏꯕꯗꯤ कहानियाँ ꯁꯤ ꯄ꯭ꯂꯨꯔꯦꯜ ꯁꯦꯟꯇꯦꯟꯁꯅꯤꯀꯣ, ꯑꯗꯨꯒꯤ है ꯂꯥꯛꯄꯅꯤ꯫ कहानियाँ कई प्रकार का होता है। कहानी ꯍꯥꯏꯔꯗꯤ ꯁꯤꯡꯒꯨꯂꯔ ꯑꯣꯏꯔꯛꯀꯅꯤ, कहानियाँ ꯍꯥꯏꯔꯗꯤ ꯄ꯭ꯂꯨꯔꯦꯜ ꯑꯣꯏꯈ꯭ꯔꯦꯀꯣ꯫ Next, English, There are different type of stories. There are different type of stories. Manipuri, ꯋꯥꯔꯤ ꯃꯈꯜ ꯃꯈꯜ ꯂꯩ ꯍꯥꯏꯕ꯫ ꯅꯦꯛꯁ, ꯍꯤꯟꯗꯤ, इस विद्यालय में 200 लड़के हैं। इस विद्यालय में 200 लड़के हैं ꯀꯣ꯫ ꯃꯁꯤ ꯁ꯭ꯀꯨꯜꯗ 200 ꯍꯥꯏꯕꯗꯤ 200 ꯀꯣ, लड़के हैं ꯍꯥꯏꯕꯗꯤ ꯃꯁꯤꯡꯁꯤ ꯌꯥꯝꯃꯕꯅꯤꯅ ꯑꯃꯨꯛꯀ हैं ꯁꯤꯖꯤꯟꯅꯔꯛꯀꯅꯤ꯫ लड़के ꯍꯥꯏꯕꯗꯤ ꯀꯥꯏꯗ ꯁꯤꯖꯤꯟꯅꯕ꯭ꯔꯥ? लड़के, लड़का ꯍꯥꯏꯕꯗꯤ ꯑꯃꯈꯛꯇ ꯑꯣꯏꯔꯗꯤ लड़का ꯍꯥꯏꯒꯗꯕ, ꯃꯁꯤꯡ ꯑꯃꯗꯒꯤ ꯍꯦꯟꯅ ꯌꯥꯝꯕꯅꯤꯅ लड़के ꯍꯥꯏꯅ ꯁꯤꯖꯤꯟꯅꯔꯛꯀꯅꯤꯀꯣ꯫ ꯑꯗꯨ ꯃꯇꯝꯗ हैं ꯍꯥꯏꯕ ꯋꯥꯍꯩꯁꯤ ꯍꯥꯞꯀꯗꯕ꯫ English, There are 200 boys in the school. Manipuri, ꯃꯁꯤ ꯁ꯭ꯀꯨꯜꯗ ꯅꯨꯄꯥ ꯃꯆꯥ 200 ꯂꯩ ꯍꯥꯏꯕ꯫ ꯅꯦꯛꯁ, ꯍꯤꯟꯗꯤ, इंडिया का संख्या बहुत है। ꯑꯁꯤꯗꯁꯨ है ꯑꯃꯨꯛ ꯂꯥꯛꯏꯀꯣ꯫ इंडिया का संख्या बहुत है। ꯀꯔꯤꯒꯤꯔꯥ ꯍꯥꯏꯕꯗꯤ बहुत ꯍꯥꯏꯕ ꯋꯥꯍꯩꯁꯦ ꯁꯤꯖꯤꯟꯅꯕꯅꯤꯅ, बहुत ꯍꯥꯏꯕꯗꯤ ꯌꯥꯝꯕ, ꯌꯥꯝꯅ ꯍꯥꯏꯕꯅꯤ꯫ ꯑꯗꯨꯅ है ꯍꯥꯏꯕ ꯋꯥꯍꯩꯁꯤ ꯍꯥꯞꯄ ꯇꯥꯕꯀꯣ꯫ English, India has large population. Manipuri, ꯏꯟꯗꯤꯌꯥꯒꯤ ꯄꯣꯄꯨꯂꯦꯁꯟ ꯌꯥꯝꯃꯤ꯫ ꯍꯤꯟꯗꯤ, वे सब एक साथ रहते हैं। वे ꯍꯥꯏꯕ ꯁꯤꯖꯤꯟꯅꯕꯅꯤꯅ, वे ꯍꯥꯏꯕ ꯋꯥꯍꯩ ꯑꯁꯤ ꯂꯥꯛꯑꯗꯤ ꯄ꯭ꯂꯨꯔꯦꯜꯅꯤꯅ हैं ꯑꯃꯨꯛ ꯍꯥꯞꯀꯅꯤ ꯁꯤꯗꯁꯨ ꯀꯣ꯫ वे सब एक साथ रहते हैं। English, they all stay together. They, वे ꯍꯥꯏꯕꯗꯤ they ꯍꯥꯏꯕꯅꯤꯀꯣ꯫ ꯃꯅꯤꯄꯨꯔꯤ, ꯃꯈꯣꯏ ꯂꯣꯏꯅꯃꯛ ꯂꯩꯃꯤꯟꯅꯩ꯫ ꯃꯈꯣꯏ ꯂꯣꯏꯅꯃꯛ ꯂꯩꯃꯤꯟꯅꯩ꯫ ꯅꯦꯛꯁ, ꯌꯨꯁ ꯑꯣꯐ है꯫ है ꯍꯥꯏꯕ ꯋꯥꯍꯩꯁꯤ ꯁꯤꯡꯒꯨꯂꯔ ꯁꯦꯟꯇꯦꯟꯁ, ꯁꯦꯟꯇꯦꯟꯁ ꯑꯁꯤ ꯁꯤꯡꯒꯨꯂꯔ ꯑꯣꯏꯕ ꯁꯦꯟꯇꯦꯟꯁꯇ है ꯍꯥꯏꯕ ꯋꯥꯍꯩꯁꯤ ꯍꯥꯞꯀꯅꯤꯀꯣ꯫ HAI, है꯫ ꯌꯦꯡꯁꯤ, ꯐꯣꯔ ꯑꯦꯛꯖꯥꯝꯄꯜ, ꯍꯤꯟꯗꯤ, वह कैसा है? वह ꯍꯥꯏꯕꯗꯤ ꯑꯃꯈꯛꯇꯅꯤ, ꯃꯍꯥꯛ ꯍꯥꯏꯕꯅꯤꯀꯣ꯫ वह कैसा है? वह ꯍꯥꯏꯔꯗꯤ है ꯂꯥꯛꯀꯅꯤ꯫ English, how is he? How is he? Manipuri, ꯃꯥ ꯅꯨꯡꯉꯥꯏꯔꯤꯕ꯭ꯔꯥ ꯍꯥꯏꯕ, ꯃꯥ ꯅꯨꯡꯉꯥꯏꯔꯤ꯫ ꯅꯦꯛꯁ, ꯍꯤꯟꯗꯤ, वह क्या कर रहा है? वह ꯂꯥꯛꯄꯅꯤꯅ है ꯂꯥꯛꯑꯦꯀꯣ ꯑꯃꯨꯛꯀ꯫ वह क्या कर रहा है? English, what he is doing? Manipuri, ꯃꯥ ꯀꯔꯤ ꯇꯧꯔꯤꯕꯅꯣ? ꯃꯥ ꯀꯔꯤ ꯇꯧꯔꯤꯕꯅꯣ? ꯀꯣ, वह ꯍꯥꯏꯕꯗꯤ he ꯍꯥꯏꯕꯅꯤꯀꯣ꯫ ꯃꯅꯤꯄꯨꯔꯤꯗ ꯃꯥ, ꯍꯤꯟꯗꯤꯗ वह꯫ ꯅꯦꯛꯁ, ꯍꯤꯟꯗꯤ, यहाँ एक वस्तु है। यहाँ एक वस्तु है꯫ एक ꯍꯥꯏꯕ ꯋꯥꯍꯩꯁꯤ ꯂꯥꯛꯄꯅꯤꯅ है ꯁꯤꯖꯤꯟꯅꯔꯛꯀꯅꯤ ꯀꯣ꯫ एक ꯍꯥꯏꯕꯗꯤ ꯃꯁꯤꯡ ꯑꯃꯈꯛꯇ, ꯁꯤꯡꯒꯨꯂꯔ ꯑꯣꯏꯕꯅꯤꯅ है ꯍꯥꯏꯕ ꯁꯤꯖꯤꯟꯅꯔꯛꯄ꯫ Next, English, Here is one thing. Manipuri, ꯁꯤꯗ ꯄꯣꯠ ꯑꯃ ꯂꯩ꯫ ꯅꯦꯛꯁ, ꯍꯤꯟꯗꯤ, वह बहुत सुंदर है꯫ वह बहुत सुंदर है꯫ English, She is so beautiful. Manipuri, ꯃꯥ ꯌꯥꯝꯅ ꯐꯖꯩ꯫ ꯅꯦꯛꯁ, ꯍꯤꯟꯗꯤ, तू क्या कर रहे हैं? तू क्या कर रहे हैं? तू ꯍꯥꯏꯕ ꯋꯥꯍꯩꯁꯤꯁꯨ ꯁꯤꯡꯒꯨꯂꯔ ꯁꯦꯟꯇꯦꯟꯁꯅꯤ, ꯑꯗꯨꯅ है ꯑꯃꯨꯛ ꯁꯤꯖꯤꯟꯅꯒꯅꯤ ꯁꯤꯗꯁꯨꯀꯣ꯫ Next, English, What are you doing? Manipuri, ꯅꯪ ꯀꯔꯤ ꯇꯧꯕ꯭ꯔꯥ? ꯅꯦꯛꯁ, ꯌꯨꯁ ꯑꯣꯐ हूँ꯫ हूँ ꯍꯥꯏꯕ ꯋꯥꯍꯩ ꯑꯁꯤ ꯀꯗꯥꯏꯗ ꯁꯤꯖꯤꯟꯅꯒꯅꯤ? मैं, ꯍꯤꯟꯗꯤ ꯉꯥꯡꯕ ꯃꯇꯝꯗ ꯅꯪꯅ है, मैं, मैं ꯍꯥꯏꯕ ꯋꯥꯍꯩ ꯍꯥꯞꯄꯗꯤ हूँ ꯁꯤꯖꯤꯟꯅꯒꯅꯤ ꯀꯣ꯫ मैं ꯍꯦꯛ ꯌꯥꯎꯍꯜꯂꯕ हूँ ꯍꯥꯏꯕ ꯋꯥꯍꯩꯁꯤ ꯑꯦꯇꯦꯆ ꯂꯥꯛꯀꯅꯤ ꯂꯥꯁꯇꯀꯣ꯫ ꯌꯦꯡꯁꯤ, ꯐꯣꯔ ꯑꯦꯛꯖꯥꯝꯄꯜ, ꯍꯤꯟꯗꯤ, मैं हिंदी बोलना सिखाता हूँ꯫ मैं हिंदी बोलना सिखाता हूँ꯫ ꯀꯣ, हूँ ꯂꯥꯛꯏꯗꯅ ꯁꯤꯗ, मैं ꯌꯥꯎꯕꯅꯤꯅ꯫ English, I teach spoken Hindi ꯅꯠꯇ꯭ꯔꯒ I teach how to speak Hindi. Manipuri, ꯑꯩ ꯍꯤꯟꯗꯤ ꯉꯥꯡꯕ ꯇꯝꯕꯤ꯫ ꯑꯩ ꯍꯤꯟꯗꯤ ꯉꯥꯡꯕ ꯇꯝꯕꯤ꯫ ꯅꯦꯛꯁ, ꯍꯤꯟꯗꯤ, मैं जा रहा हूँ꯫ मैं जा रहा हूँ ꯀꯣ, हूँ ꯑꯃꯨꯛ ꯂꯥꯛꯑꯦ ꯁꯤꯗꯁꯨꯀꯣ꯫ English, I am going. Manipuri, ꯑꯩ ꯆꯠꯂꯦ꯫ ꯅꯦꯛꯁ, ꯍꯤꯟꯗꯤ, मैं फल खाना पसंद करता हूँ꯫ ꯑꯣ, मैं फल खाना पसंद करता हूँ꯫ हूँ ꯍꯥꯏꯕ ꯑꯃꯨꯛ ꯁꯤꯖꯤꯟꯅꯩꯀꯣ, मैं ꯂꯥꯛꯄꯅꯤꯅ꯫ English, I like eating fruits. फल ꯍꯥꯏꯕꯗꯤ ꯐ꯭ꯔꯨꯏꯠꯁ ꯍꯥꯏꯕꯅꯤꯀꯣ꯫ I like eating fruits. Manipuri, ꯑꯩ ꯍꯩ ꯆꯥꯕ ꯄꯥꯝꯃꯤ꯫ ꯑꯩ ꯍꯩ ꯆꯥꯕ ꯄꯥꯝꯃꯤ꯫ ꯅꯦꯛꯁ, ꯌꯨꯁ ꯑꯣꯐ ꯍꯣ꯫ ꯍꯣ ꯍꯥꯏꯕ ꯋꯥꯍꯩꯁꯤ ꯀꯔꯝ ꯍꯥꯏꯅ ꯁꯤꯖꯤꯟꯅꯒꯅꯤ? ꯇꯨꯝ ꯍꯥꯏꯕ ꯋꯥꯍꯩꯁꯦ ꯁꯤꯖꯤꯟꯅꯔꯗꯤ ꯍꯣ ꯑꯃꯨꯛ ꯂꯥꯛꯀꯅꯤ꯫ ꯇꯨꯝꯁꯤꯅ ꯑꯩꯉꯣꯟꯗꯒꯤ ꯍꯦꯟꯅ ꯖꯨꯅꯤꯌꯔ ꯑꯣꯏꯕ, ꯑꯩꯒꯤ ꯏꯈꯥ ꯊꯣꯡꯕꯁꯤꯡꯗ ꯇꯨꯝ ꯍꯥꯏꯕ ꯋꯥꯍꯩꯁꯦ ꯁꯤꯖꯤꯟꯅꯕ ꯌꯥꯏꯀꯣ꯫ ꯇꯨꯝ ꯍꯥꯏꯕꯁꯤ ꯈꯔ ꯔꯦꯁꯄꯦꯛ ꯂꯩꯇꯕ ꯑꯗꯨꯒꯨꯝꯕ ꯁꯦꯟꯇꯦꯟꯁꯇ ꯇꯨꯝ ꯁꯤꯖꯤꯟꯅꯔꯛꯀꯅꯤ꯫ ꯑꯗꯨ ꯃꯇꯝꯗ ꯍꯣ ꯍꯥꯞꯄ ꯇꯥꯕꯀꯣ꯫ ꯐꯣꯔ ꯑꯦꯛꯖꯥꯝꯄꯜ, ꯍꯤꯟꯗꯤ, तुम क्या कर रहे हो? तुम क्या कर रहे हो? English, What are you doing? Manipuri, ꯅꯪ ꯀꯔꯤ ꯇꯧꯕ꯭ꯔꯥ? ꯅꯦꯛꯁ, ꯍꯤꯟꯗꯤ, तुम कैसे हो? तुम कैसे हो? English, How are you? Manipuri, ꯅꯪ ꯅꯨꯡꯉꯥꯏꯔꯤꯕ꯭ꯔꯥ? ꯅꯦꯛꯁ, ꯍꯤꯟꯗꯤ, तुम पागल हो? तुम पागल हो? English, You are crazy. Manipuri, ꯅꯪ ꯑꯉꯥꯎꯕꯅꯤ꯫ ꯅꯦꯛꯁ, ꯍꯤꯟꯗꯤ, तुम कहाँ रहते हो? तुम कहाँ रहते हो? ꯇꯨꯝ ꯍꯥꯏꯕꯁꯦ ꯍꯦꯛ ꯁꯤꯖꯤꯟꯅꯔꯗꯤ ꯍꯣ ꯂꯥꯛꯀꯅꯤꯀꯣ, ꯈꯪꯉꯦꯗꯅ? English, Where do you live? Manipuri, ꯅꯪ ꯀꯥꯏꯗ ꯂꯩꯒꯦ ꯍꯥꯏꯕꯀꯣ꯫ ꯅꯦꯛꯁ, ꯍꯤꯟꯗꯤ, तुम कहाँ जा रहे हो? तुम कहाँ जा रहे हो? English, Where are you going? Manipuri, ꯅꯪ ꯀꯗꯥꯏ ꯆꯠꯀꯦꯔꯥ? ꯅꯦꯛꯁ, आप꯫ आप ꯍꯥꯏꯕ ꯋꯥꯍꯩ ꯑꯁꯤ ꯔꯦꯁꯄꯦꯛ ꯑꯣꯏꯕ ꯋꯥꯍꯩ ꯑꯃꯅꯤ꯫ ꯑꯗꯨꯅ आप ꯁꯤꯖꯤꯟꯅꯔꯗꯤ हैं ꯁꯤꯖꯤꯟꯅꯕ ꯇꯥꯕꯀꯣ꯫ ꯄ꯭ꯂꯨꯔꯦꯜ, हैं ꯍꯥꯏꯕ ꯋꯥꯍꯩ ꯑꯁꯤ ꯄ꯭ꯂꯨꯔꯦꯜꯒꯤ ꯁꯦꯟꯇꯦꯟꯁ ꯑꯣꯏꯕꯁꯤꯡꯗ, ꯃꯁꯤꯡ ꯑꯃꯗꯒꯤ ꯍꯦꯟꯕ ꯑꯗꯨꯒꯨꯝꯕ ꯁꯦꯟꯇꯦꯟꯁ ꯁꯤꯖꯤꯟꯅꯕ ꯃꯇꯝꯗ हैं ꯍꯥꯏꯕ ꯋꯥꯍꯩ ꯑꯁꯤ ꯍꯥꯞꯀꯗꯕꯅꯤꯀꯣ꯫ वे, वे ꯍꯥꯏꯕꯁꯤꯁꯨ ꯏꯪꯂꯤꯁꯇ ꯋꯦ ꯍꯥꯏꯕꯁꯤ ꯗꯦ ꯍꯥꯏꯕꯅꯤ, ꯃꯅꯤꯄꯨꯔꯤꯗꯅ ꯃꯈꯣꯏ ꯍꯥꯏꯕꯅꯤ꯫ ꯑꯁꯤꯁꯨ ꯄ꯭ꯂꯨꯔꯦꯜꯒꯤ ꯋꯥꯔꯗꯁ ꯑꯃꯅꯤ ꯀꯣ, ꯑꯗꯨꯅ हैं ꯍꯥꯞꯀꯅꯤ ꯁꯤꯗꯁꯨ꯫ तुम, तुम ꯍꯥꯏꯕ ꯋꯥꯍꯩ ꯑꯁꯤ ꯑꯩꯉꯣꯟꯗꯒꯤ ꯖꯨꯅꯤꯌꯔ ꯑꯣꯏꯕ ꯅꯠꯇ꯭ꯔꯒ ꯈꯔ ꯔꯦꯁꯄꯦꯛ ꯂꯩꯇꯕ ꯑꯗꯨꯒꯨꯝꯕ ꯋꯥꯍꯩ, ꯑꯗꯨꯒꯨꯝꯕ ꯉꯥꯡꯕ ꯃꯇꯝꯗ ꯁꯤꯖꯤꯟꯅꯕꯅꯤ तुमꯁꯦ꯫ तुम ꯁꯤꯖꯤꯟꯅꯔꯗꯤ हो ꯂꯥꯛꯀꯅꯤ꯫ मैं, मैं ꯍꯦꯛ ꯁꯤꯖꯤꯟꯅꯔꯗꯤ हूँ ꯁꯤꯖꯤꯟꯅꯕ ꯇꯥꯔꯦ ꯀꯣ꯫ मैं ꯍꯥꯏꯕ ꯋꯥꯍꯩ ꯑꯁꯤ ꯁꯤꯖꯤꯟꯅꯕ ꯃꯇꯝꯗ हूँ ꯍꯥꯏꯕ ꯋꯥꯍꯩꯁꯤ ꯍꯥꯞꯀꯗꯕ꯫ वह, वह ꯍꯥꯏꯕꯁꯤ ꯁꯤꯡꯒꯨꯂꯔ ꯑꯣꯏꯔꯦ꯫ वह ꯍꯥꯏꯕꯗꯤ ꯃꯥ ꯀꯣ, ꯏꯪꯂꯤꯁꯇꯅ ꯍꯤ ꯅꯠꯇ꯭ꯔꯒ ꯁꯤ꯫ ꯍꯥꯏꯔꯤꯕ ꯋꯥꯍꯩ ꯃꯥ, वह ꯍꯥꯏꯕ ꯋꯥꯍꯩ ꯑꯁꯤ ꯁꯤꯖꯤꯟꯅꯕ ꯃꯇꯝꯗ है ꯍꯥꯞꯀꯗꯕ ꯀꯣ, है꯫ ꯁꯨꯃꯥꯏꯅ ꯉꯁꯤꯒꯤꯗꯤ ꯂꯣꯏꯁꯤꯟꯖꯔꯁꯤ꯫ ꯍꯥꯏꯔꯤꯕ ꯋꯥꯍꯩ ꯉꯁꯤꯒꯤ है, हैं, हो, हूँ ꯍꯥꯏꯕ ꯋꯥꯍꯩꯁꯤꯡ ꯑꯁꯤ ꯍꯥꯞꯄꯒꯤ ꯃꯐꯝ ꯈꯪꯉꯕꯗꯤ ꯍꯤꯟꯗꯤ ꯉꯥꯡꯕ ꯃꯇꯝꯗ ꯐꯖꯅ ꯉꯥꯡꯕ ꯉꯝꯒꯅꯤ꯫ ꯍꯥꯏꯕꯗꯤ ꯑꯆꯨꯝꯕ ꯍꯤꯟꯗꯤ ꯉꯥꯡꯒꯦ ꯍꯥꯏꯔꯗꯤ ꯍꯥꯏꯔꯤꯕꯁꯤꯡ ꯑꯁꯤ ꯈꯪꯕ ꯌꯥꯝꯅ ꯗꯔꯀꯥꯔ ꯑꯣꯏꯕꯅꯤ꯫ ꯑꯗꯨꯅ ꯀꯃꯥꯏꯅ ꯇꯧꯕ꯭ꯔꯥ? ꯚꯤꯗꯤꯑꯣ ꯀꯥꯟꯅꯕ ꯐꯪꯕ꯭ꯔꯥ? ꯐꯪꯂꯕꯗꯤ ꯑꯩꯒꯤ ꯚꯤꯗꯤꯑꯣ ꯑꯁꯤ ꯁꯤꯌꯔ ꯇꯧꯕꯤꯕ ꯀꯥꯎꯕꯤꯒꯅꯨ꯫ ꯁꯨꯃꯥꯏꯅ ꯉꯁꯤꯒꯤꯗꯤ ꯂꯣꯏꯁꯤꯜꯂꯁꯤ ꯃꯔꯨꯞꯁꯤꯡ ꯀꯣ꯫